ꯁꯤꯗ ꯂꯩꯔꯦ ꯍꯩꯅꯧ ꯑꯗꯨ ꯍꯩꯅꯧꯁꯤ ꯀꯩꯅꯣ ꯍꯩꯅꯧꯁꯤ ꯀꯩꯅꯣ ꯄꯥꯟꯗꯝꯁꯦ ꯃꯁꯥ ꯈꯔ ꯅꯨꯡꯉꯥꯏꯇꯕ ꯑꯩꯈꯣꯏ ꯆꯦꯅ ꯄꯤꯖꯔꯣꯏ ꯍꯥꯏꯕꯅꯦꯕ ꯑꯗꯨ ꯃꯥꯁꯤ ꯃꯔꯨ ꯑꯃꯗꯤ ꯆꯥꯒꯦ ꯑꯗꯨꯅ ꯃꯔꯨ ꯑꯃ ꯄꯤꯖꯔꯒꯦ ꯀꯩꯅꯣ ꯁꯤꯕꯨ ꯒꯝꯅꯤꯅꯦ ꯒꯝ ꯑꯗꯨꯗꯤ ꯈꯥꯏꯔꯒꯦ ꯃꯈꯜ ꯑꯍꯨꯝꯅꯦ ꯁꯤꯁꯤꯅ ꯑꯕꯣꯏꯗ ꯄꯥꯟꯕ ꯁꯤ ꯑꯅꯤꯁꯤꯅ ꯑꯩꯈꯣꯏꯗ ꯄꯥꯟꯕꯅꯦ ꯑꯆꯧꯕꯁꯤꯔꯣ ꯈꯕꯔ ꯊꯥꯒꯦ ꯃꯁꯤꯡ ꯇꯥꯗ꯭ꯔꯦ ꯑꯩ ꯃꯔꯨ ꯑꯃ ꯌꯥꯎꯍꯜꯂꯨꯀꯣ ꯅꯠꯇꯦ ꯑꯩꯈꯣꯏ ꯇꯤꯟꯖꯥꯡ ꯃꯀꯨ ꯇꯧꯅꯤ ꯄꯥꯟꯗꯝ ꯃꯀꯨ ꯇꯥꯗꯦ ꯆꯥꯗꯦ ꯃꯀꯨꯗꯣ ꯑꯗꯨ ꯌꯥꯜꯂꯝꯃꯣ ꯍꯣꯏ ꯁꯤꯁꯤꯅ ꯑꯩꯈꯣꯏꯗ ꯄꯥꯟꯕꯅꯦ ꯃꯥꯏ ꯁꯤꯒꯤꯁꯤ ꯆꯥꯀꯥꯟꯗꯀꯣ ꯃꯑꯣꯡꯗꯣ ꯃꯪꯒ꯭ꯔꯥꯒꯨꯃꯥꯏꯅ ꯇꯧꯋꯦꯕꯀꯣ ꯁꯥꯏꯀꯥꯟꯗ ꯍꯥꯎꯗꯤ ꯌꯥꯝ ꯍꯥꯎꯋꯦ ꯁꯨꯝ ꯑꯃꯒ ꯃꯔꯨ ꯑꯃꯒ ꯆꯥꯅꯤꯡꯉꯦ ꯑꯁ ꯅꯪ ꯑꯗꯨꯏ ꯃꯔꯨꯗꯨ ꯆꯥꯀꯥꯟꯗ ꯇꯠꯇꯤ ꯇꯥꯅꯤꯗ ꯇꯥꯔꯣꯏꯗ꯭ꯔꯥ ꯍꯥ ꯑꯆꯥ ꯁꯤ ꯍꯩꯅꯧꯁꯤ ꯃꯈꯜ ꯀꯌꯥꯅꯣ ꯃꯈꯜ ꯑꯍꯨꯝ ꯍꯩꯅꯧꯁꯦ ꯁꯥꯕꯅ ꯁꯤ ꯐꯔꯁꯦ ꯑꯝꯇ ꯁꯤ ꯂꯩꯔꯦ ꯍꯩꯅꯧ ꯍꯧꯖꯤꯛ ꯃꯌꯥꯝ ꯁꯕꯁꯀ꯭ꯔꯥꯏꯕ ꯇꯧꯕꯤꯌꯨ ꯌꯥꯔꯦ ꯅꯪ ꯆꯥꯗꯣꯏꯀꯣ ꯃꯁꯤꯁꯦ ꯄꯥꯟꯗꯝꯒꯤ ꯁꯤꯒꯤꯁꯤ ꯑꯁꯤ ꯃꯔꯨ ꯑꯆꯧꯕꯁꯦ ꯅꯥꯀꯟ ꯅꯥꯝꯃ ꯃꯇꯣꯡ ꯌꯥꯎꯕꯁꯤ ꯆꯥꯔꯅꯤ ꯇꯥꯍꯜꯂꯛꯀꯅꯨꯀꯣ ꯑꯗꯨꯏꯗꯨ ꯁꯦꯒꯥꯏꯗꯣꯏꯔꯣ ꯅꯪ ꯀꯩꯅꯣꯗꯨꯗꯤ ꯐꯤ ꯑꯃ ꯊꯥꯅꯤ ꯍꯥꯏꯈꯤꯗꯥꯏꯅꯦ ꯐꯨꯔꯤꯠꯇꯒ ꯂꯣꯏ ꯅꯝꯃꯦ ꯑꯩ ꯇꯧꯕꯤꯒꯦꯁꯦ ꯂꯣꯏꯔꯦ ꯑꯗꯨꯃꯥꯏꯅ ꯌꯥꯝ ꯍꯥꯎꯋꯦ ꯑꯗꯨꯃꯥꯏꯅ ꯇꯧꯕꯤꯌꯨ ꯑꯗꯨꯃꯥꯏꯅ ꯃꯥꯏ ꯁꯨꯃꯥꯏꯅ ꯁꯨꯃꯥꯏꯅ ꯌꯥꯕ ꯇꯥꯍꯪꯒꯅꯨꯀꯣ ꯑꯩꯁꯨ ꯆꯥꯍꯧꯔꯒꯦ ꯑꯁꯤ ꯑꯩꯈꯣꯏꯗ ꯄꯥꯟꯕꯗꯨꯅꯦ ꯄꯥꯟꯒꯨꯝꯕ ꯄꯥꯟ ꯍꯥꯏꯁꯤ ꯀꯩꯅꯣ ꯀꯩ ꯍꯥꯏꯈꯔꯦ ꯃꯪꯒꯥꯒꯨꯃꯥꯏꯅ ꯇꯧꯋꯦ ꯍꯥꯏꯕꯗꯣ ꯅꯪ ꯆꯥꯅꯤꯡꯉꯦ ꯍꯩꯅꯧꯁꯤ ꯑꯩꯅ ꯅꯣꯡꯃꯅꯦ ꯌꯥꯝ ꯍꯥꯎꯒꯅꯦ ꯅꯪ ꯅꯣꯡꯃꯅꯦ ꯕ꯭ꯔꯁ ꯇꯧꯔ ꯆꯥꯎ ꯌꯥꯝ ꯍꯥꯎꯇꯒꯦ ꯑꯩ ꯍꯧꯖꯤꯛꯇ ꯕ꯭ꯔꯁ ꯇꯧꯔ ꯍꯥꯎꯇꯦ ꯅꯪ ꯕ꯭ꯔꯁ ꯇꯧꯕꯩ ꯍꯥꯎꯇ꯭ꯔꯣ ꯀꯣꯜꯒꯦꯠ ꯀꯩꯅꯣ ꯅꯠꯇꯦ ꯃꯔꯨꯅꯦ ꯄꯥꯏꯒꯅꯣ ꯃꯔꯨꯗꯨ ꯍꯣꯕꯩ ꯁꯤꯅ ꯑꯃꯅꯦ ꯑꯗꯨꯒ ꯑꯕꯣꯏꯗꯩꯁꯨ ꯀꯔꯝꯕꯅꯣ ꯁꯤꯁꯤꯅꯦ ꯅ ꯑꯩꯈꯣꯏ ꯑꯕꯣꯏ ꯃꯅꯤꯡꯗ ꯄꯥꯟꯕ ꯑꯕꯣꯏ ꯍꯥꯏꯗꯣ ꯀꯩ ꯑꯕꯣꯛ ꯍꯥꯏꯗꯣ ꯀꯩ ꯑꯕꯣꯛ ꯍꯣꯏ ꯍꯥꯏꯕꯗꯣ ꯑꯕꯣꯛ ꯍꯣꯏꯒꯤ ꯍꯥꯏꯕꯗꯣ ꯑꯩꯅ ꯁꯝꯖꯤꯟꯕꯩ ꯑꯕꯣꯛ ꯍꯣꯏ ꯍꯥꯏꯅꯦꯕ ꯑꯗꯣ ꯑꯩꯈꯣই ꯀꯛꯆꯤꯡ ꯃꯔꯣꯟꯁꯦ ꯈꯔꯁꯨ ꯁꯝꯖꯤꯟꯕꯅꯦ ꯑꯗꯨꯒꯤ ꯃꯌꯥꯝꯅ ꯈꯪꯗꯦ ꯑꯗꯨꯝ ꯍꯥꯏꯕꯗꯣ ꯍꯥꯎ ꯑꯗꯨ ꯃꯌꯥꯝ ꯁꯤ ꯑꯩꯈꯣꯏ ꯄꯨꯟꯅ ꯃꯈꯥꯗ ꯑꯣꯏꯅ ꯆꯥꯔꯣꯒꯦ ꯄꯥꯟꯗꯝ ꯍꯥꯏꯔꯒ ꯂꯣꯏꯁꯤꯜꯂꯁꯦ ꯁꯕꯁꯀ꯭ꯔꯥꯏꯕ ꯇꯧꯕꯤꯌꯨ ꯃꯌꯥꯝ ꯐꯖꯅ ꯍꯥꯏꯌꯣꯁꯕꯁꯀ꯭ꯔꯥꯏꯕ ꯇꯧꯕꯤꯌꯨ ꯐꯖꯅ ꯍꯥꯏꯌꯣ ꯍꯥꯏꯕ ꯁꯕꯁꯀ꯭ꯔꯥꯏꯕ ꯇꯧꯕꯤꯌꯨ ꯐꯖꯅ ꯍꯥꯏꯌꯣ ꯃꯌꯥꯝ ꯆꯥꯔꯒꯦꯅꯦ ꯃꯌꯥꯝ ꯂꯥꯏꯛ ꯁꯤꯌꯔ ꯑꯃꯁꯨꯡ ꯁꯕꯁꯀ꯭ꯔꯥꯏꯕ ꯇꯧꯕꯤꯌꯨ ꯍꯥꯏꯔꯣ ꯃꯌꯥꯝ ꯂꯥꯏꯛ ꯁꯤꯌꯔ ꯑꯃꯁꯨꯡ ꯁꯕꯁꯀ꯭ꯔꯥꯏꯕ ꯇꯧꯕꯤꯌꯨ ꯏꯃꯥ ꯀꯩꯗꯩꯅꯣ ꯑꯗꯨꯅ ꯏꯃꯥ ꯀꯔꯤ ꯑꯦꯛꯇꯤꯡꯅꯣ ꯅꯪ ꯇꯧꯔꯤꯗꯨꯕꯨ ꯍꯥ ꯑꯍꯥꯎꯕꯩ ꯀꯩꯅꯣ ꯃꯌꯥꯝ ꯑꯗꯨꯗꯤ ꯂꯣꯏꯁꯤꯟꯖꯔꯒꯦ ꯃꯊꯪ ꯏꯃꯥꯁꯤ ꯍꯥꯒꯠꯂꯦ ꯃꯊꯪꯒꯤ ꯚꯤꯗꯤꯑꯣꯗ ꯑꯃꯨꯛ ꯊꯦꯡꯅꯔꯁꯤ ꯑꯗꯨꯗꯤ ꯌꯥꯔꯝꯗ꯭ꯔꯣ
loisilase. Bye. Bye tobro. Bye.